76ꯁꯨꯕ ꯔꯤꯄꯕ꯭ꯂꯤꯛ ꯗꯦꯒꯤ ꯊꯧꯔꯝ ꯗꯥꯏꯔꯦꯛꯇꯣꯔꯦꯠ ꯑꯣꯐ ꯄ꯭ꯔꯤꯖꯟꯅ ꯁꯤꯟꯗꯨꯅ ꯃꯅꯤꯄꯨꯔ ꯁꯦꯟꯇ꯭ꯔꯦꯜ ꯖꯦꯜ ꯑꯃꯗꯤ ꯃꯅꯤꯄꯨꯔ ꯁꯦꯟꯇ꯭ꯔꯦꯜ ꯖꯦꯜ ꯁꯖꯤꯋꯥꯗ ꯄꯥꯡꯊꯣꯛꯈ꯭ꯔꯦ꯫ ꯁꯖꯤꯋꯥꯗ ꯂꯩꯕ ꯁꯦꯟꯇ꯭ꯔꯦꯜ ꯖꯦꯜꯗ ꯑꯍꯥꯟꯕ ꯑꯣꯏꯅ ꯄꯥꯡꯊꯣꯛꯄꯒ ꯂꯣꯏꯅꯅ ꯃꯅꯤꯄꯨꯔ ꯁꯦꯟꯇ꯭ꯔꯦꯜ ꯖꯦꯜ ꯑꯃꯗꯤ ꯁꯖꯤꯋꯥꯒꯤ ꯁꯨꯄꯔꯤꯟꯇꯦꯟꯗꯦꯟꯠ ꯑꯦꯁ ꯀꯦ ꯚꯗꯤꯀ꯭ꯔꯥꯅ ꯚꯥꯔꯠꯀꯤ ꯃꯆꯨ ꯑꯍꯨꯝꯒꯤ ꯐꯤꯔꯥꯜ ꯆꯤꯡꯈꯠꯈꯤ꯫ ꯇꯨꯡꯗ ꯖꯦꯜ ꯑꯗꯨꯗ ꯂꯩꯕ ꯏꯟꯃꯦꯠꯁꯤꯡ ꯑꯃꯗꯤ ꯐꯣꯔꯦꯅꯔ ꯗꯤꯇꯦꯟꯁꯟ ꯁꯦꯜ ꯑꯃꯗꯤ ꯋꯨꯃꯦꯟ ꯐꯣꯔꯦꯅꯔ ꯗꯤꯇꯦꯟꯁꯟ ꯁꯦꯜꯗ ꯂꯩꯕꯁꯤꯡꯗ ꯑꯊꯨꯝ ꯑꯍꯥꯎꯁꯤꯡ ꯌꯦꯟꯊꯣꯛꯈꯤ꯫ ꯇꯨꯡꯗ ꯗꯥꯏꯔꯦꯛꯇꯣꯔꯦꯠ ꯑꯣꯐ ꯄ꯭ꯔꯤꯖꯟ ꯑꯃꯗꯤ ꯁꯦꯟꯇ꯭ꯔꯦꯜ ꯖꯦꯜꯗ ꯁꯨꯄꯔꯤꯟꯇꯦꯟꯗꯦꯟꯠ ꯑꯦꯁ ꯀꯦ ꯚꯗꯤꯀ꯭ꯔꯥꯅ ꯃꯆꯨ ꯑꯍꯨꯝꯒꯤ ꯐꯤꯔꯥꯜꯁꯤꯡ ꯆꯤꯡꯈꯠꯈꯤ꯫ ꯃꯐꯝ ꯑꯗꯨꯗ ꯄꯥꯡꯊꯣꯛꯄ ꯊꯧꯔꯝ ꯑꯗꯨꯗ ꯊꯕꯛ ꯅꯤꯡꯊꯤꯅ ꯇꯧꯕ ꯑꯣꯐꯤꯁꯔ 18ꯗ ꯀꯃꯦꯟꯗꯦꯁꯟ ꯁꯥꯔꯇꯤꯐꯤꯀꯦꯠꯁꯤꯡ ꯌꯦꯟꯊꯣꯛꯈꯤ꯫ ꯁꯨꯄꯔꯤꯟꯇꯦꯟꯗꯦꯟꯠ ꯑꯦꯁ ꯀꯦ ꯚꯗꯤꯀ꯭ꯔꯥꯅ ꯍꯥꯏꯈꯤꯕꯗ, ꯗꯥꯏꯔꯦꯛꯇꯣꯔꯦꯠ ꯑꯣꯐ ꯄ꯭ꯔꯤꯖꯟꯅꯁꯨ ꯁꯤꯟꯗꯨꯅ 76ꯁꯨꯕ ꯔꯤꯄꯕ꯭ꯂꯤꯛ ꯗꯦꯒꯤ ꯊꯧꯔꯝ ꯄꯥꯡꯊꯣꯛꯂꯤ꯫ ꯊꯧꯔꯝ ꯑꯁꯤꯒ ꯃꯔꯤ ꯂꯩꯅꯅ ꯖꯦꯜ ꯑꯅꯤꯗ ꯂꯩꯕ ꯏꯟꯃꯦꯠꯁꯤꯡꯗ ꯑꯊꯨꯝ ꯑꯍꯥꯎ ꯀꯌꯥꯁꯨ ꯌꯦꯟꯊꯣꯛꯈꯤ꯫ ꯑꯗꯨꯕꯨ ꯍꯟꯗꯛ ꯆꯍꯤꯒꯤ ꯑꯣꯏꯅꯗꯤ ꯔꯤꯄꯕ꯭ꯂꯤꯛ ꯗꯦ ꯅꯨꯃꯤꯠ ꯑꯁꯤꯗ ꯖꯦꯜꯗ ꯂꯩꯕ ꯕꯟꯗꯤ ꯈꯔ ꯊꯥꯗꯣꯛꯄꯗꯨ ꯑꯌꯥꯕ ꯄꯤꯔꯛꯇꯕꯅ ꯊꯥꯗꯣꯛꯈꯤꯗ꯭ꯔꯦ꯫ ꯖꯦꯜ ꯑꯁꯤꯗ ꯃꯊꯧ ꯅꯤꯡꯊꯤꯅ ꯇꯧꯕ ꯑꯣꯐꯤꯁꯔꯁꯤꯡꯗ ꯀꯃꯦꯟꯗꯦꯁꯟ ꯁꯥꯔꯇꯤꯐꯤꯀꯦꯠꯁꯤꯡꯁꯨ ꯌꯦꯟꯊꯣꯛꯈꯤ ꯍꯥꯏꯅ ꯃꯍꯥꯛꯅ ꯃꯈꯥ ꯇꯥꯈꯤ꯫ ꯑꯩꯈꯣꯏꯅ ꯊꯋꯥꯏ ꯍꯛꯆꯥꯡ ꯌꯥꯎꯅ ꯐꯖꯅ ꯗ꯭ꯌꯨꯇꯤ, ꯀꯠꯊꯣꯛꯄ ꯑꯃ ꯌꯥꯎꯅ ꯗ꯭ꯌꯨꯇꯤ ꯐꯖꯅ ꯇꯧꯁꯤ꯫ ꯑꯩꯈꯣꯏꯒꯤ ꯖꯦꯜꯒꯤ ꯃꯥꯏ ꯄꯨꯔꯛꯅꯕ ꯍꯣꯠꯅꯁꯤꯀꯣ꯫ ꯑꯩꯈꯣꯏꯒꯤ IRB ꯁꯤꯗ ꯄꯣꯁꯇꯤꯡ ꯇꯥꯔꯤꯕ IRBꯁꯤꯡꯁꯨ ꯐꯖꯅ ꯑꯩꯈꯣꯏꯒ ꯀꯣꯑꯣꯄꯔꯦꯁꯟ ꯂꯩꯅꯔꯒ ꯊꯕꯛ ꯑꯗꯨꯝ ꯇꯧꯃꯤꯟꯅꯁꯤ꯫ ꯉꯁꯥꯏꯒꯤ ꯑꯩꯈꯣꯏꯒꯤ ꯖꯦꯜꯒꯤ ꯀꯩꯅꯣꯁꯦ ꯍꯦꯟꯅ ꯑꯐꯕ ꯄꯨꯔꯛꯅꯕ ꯍꯣꯠꯅꯁꯤ꯫ ꯍꯧꯖꯤꯛ ꯈꯔ ꯈꯔ ꯁꯨꯝ ꯆꯥꯎꯈꯠꯂꯛꯄꯁꯤ ꯁꯤꯗꯒꯤ ꯍꯦꯟꯅ ꯆꯥꯎꯈꯠꯅꯕ ꯍꯣꯠꯅꯁꯤ꯫ ꯃꯌꯥꯝꯒꯤ ꯑꯄꯥꯝꯕꯁꯨ ꯑꯩꯈꯣꯏꯗ ꯑꯗꯨꯝ ꯍꯥꯏꯕꯤꯔꯛꯑꯣ, ꯀꯔꯤ ꯀꯔꯤ ꯇꯧꯁꯤꯒꯦ ꯍꯥꯏꯗꯨꯒꯤ ꯑꯗꯨꯝ ꯁꯖꯦꯁꯟ ꯑꯗꯨꯝ ꯇꯧꯕꯤꯔꯛꯑꯣ, ꯑꯩꯈꯣꯏ ꯑꯗꯨꯝ ꯇꯥꯟꯅꯔꯒ ꯑꯗꯨꯝ ꯊꯕꯛ ꯇꯧꯃꯤꯟꯅꯁꯦꯕꯀꯣ꯫ ꯑꯣꯀꯦ, thank you, ꯁꯤ ꯍꯥꯏꯔꯤꯕꯁꯤꯗ ꯌꯥꯔꯀꯥꯟ ꯑꯗꯨꯝ ꯆꯍꯤ ꯈꯨꯗꯤꯡꯒꯤ ꯄꯥꯡꯊꯣꯛꯄꯒꯨꯝ ꯉꯁꯤꯁꯨ ꯔꯤꯄꯕ꯭ꯂꯤꯛ ꯗꯦ ꯁꯦꯂꯦꯕ꯭ꯔꯦꯁꯟ ꯑꯗꯨꯝ ꯑꯩꯈꯣꯏꯒꯤ ꯄ꯭ꯔꯤꯖꯟ ꯗꯤꯄꯥꯔꯠꯃꯦꯟꯒꯤꯁꯨ ꯑꯗꯨꯝ ꯄꯥꯡꯊꯣꯛꯆꯔꯤ, ꯏꯝꯐꯥꯜ ꯖꯦꯜꯗ ꯑꯃꯗꯤ ꯁꯖꯤꯋꯥ ꯖꯦꯜꯗ꯫ ꯉꯁꯤꯒꯤ ꯊꯧꯔꯝꯁꯤꯒ ꯃꯔꯤ ꯂꯩꯅꯅ ꯑꯩꯈꯣꯏꯅ ꯗꯤꯄꯥꯔꯠꯃꯦꯟꯗꯒꯤ ꯊꯕꯛ ꯐꯕ ꯈꯟꯒꯠꯂꯒ ꯄꯥꯔꯁꯣꯅꯦꯜ 18 ꯈꯛꯁꯨ ꯑꯩꯈꯣꯏꯅ ꯀꯃꯦꯟꯗꯦꯁꯟ ꯁꯥꯔꯇꯤꯐꯤꯀꯦꯠ ꯄꯤ꯫ ꯑꯗꯨꯒ ꯑꯩꯈꯣꯏ ꯄ꯭ꯔꯤꯖꯅꯔꯁꯤꯡꯒꯤꯁꯨ ꯑꯊꯨꯝ ꯑꯍꯥꯎ ꯑꯗꯨꯝ ꯌꯦꯟꯒꯅꯤ, ꯌꯦꯜꯂꯤ ꯍꯧꯖꯤꯛ꯫ ꯑꯗꯨꯒ ꯍꯟꯗꯛꯀꯤ ꯆꯍꯤꯒꯤ ꯑꯣꯏꯅꯗꯤ ꯑꯩꯈꯣꯏꯒꯤ ꯉꯁꯥꯏꯒꯤ ꯏꯟꯗꯤꯄꯦꯟꯗꯦꯟꯁ ꯗꯦ ꯑꯣꯔ ꯅꯠꯇ꯭ꯔꯒꯅ ꯔꯤꯄꯕ꯭ꯂꯤꯛ ꯗꯦꯒ ꯃꯔꯤ ꯂꯩꯅꯅ ꯀꯟꯚꯤꯛ ꯄ꯭ꯔꯤꯖꯅꯔꯁꯤꯡꯁꯦ ꯍꯦꯛ ꯍꯦꯛ ꯊꯥꯗꯣꯛꯄꯅꯤ꯫ ꯑꯗꯨꯕꯨ ꯍꯟꯗꯛꯀꯤ ꯆꯍꯤꯒꯤꯗꯤ ꯑꯗꯨꯒꯨꯝꯕ ꯑꯩꯈꯣꯏ ꯔꯤꯀꯃꯦꯟꯗꯤ ꯇꯧꯈꯤ, ꯑꯗꯨꯕꯨ ꯀꯃꯤꯇꯤꯅ ꯔꯤꯖꯦꯛ ꯇꯧꯔꯛꯄꯗꯒꯤꯗꯤ ꯍꯟꯗꯛꯀꯤ ꯔꯤꯄꯕ꯭ꯂꯤꯛ ꯗꯦꯒ ꯂꯣꯏꯅꯅ ꯃꯤ ꯑꯃꯠꯇ, ꯀꯟꯚꯤꯛ ꯑꯃꯠꯇ ꯍꯟꯗꯛꯀꯤ ꯊꯥꯗꯣꯛꯈꯤꯗ꯭ꯔꯦ꯫ Thank you. ꯁꯦ ꯀꯩꯅꯣꯅꯤ, ꯍꯧꯖꯤꯛ ꯑꯩꯈꯣꯏꯒꯤ ꯖꯦꯜ ꯗꯤꯄꯥꯔꯠꯃꯦꯟꯁꯦ ꯌꯥꯝ ꯂꯤꯕ ꯗꯤꯄꯥꯔꯠꯃꯦꯟꯗꯤ ꯑꯣꯏꯔꯒ ꯑꯌꯥꯝꯕ ꯀꯩꯁꯨ ꯌꯥꯝꯅ ꯀꯩꯅꯣ ꯇꯧꯗꯦ꯫ ꯑꯗꯨꯕꯨ ꯍꯟꯗꯛꯀꯤ ꯆꯍꯤꯁꯤꯗꯤ ꯈꯔ ꯁꯦꯝꯒꯠ ꯁꯥꯒꯠꯄ ꯈꯔ ꯀꯩꯅꯣ ꯇꯧꯔꯦ꯫ ꯁꯖꯤꯋꯥꯗꯁꯨ ꯑꯩꯈꯣꯏ ꯁꯦꯝꯒꯠ ꯁꯥꯒꯠꯂꯤ꯫ ꯍꯧꯖꯤꯛ ꯌꯥꯝ ꯀꯟꯅ ꯁꯦꯝꯒꯠ ꯁꯥꯒꯠꯂꯤ꯫ ꯑꯩꯈꯣꯏ SP office, ꯑꯗꯒꯤ ꯗꯥꯏꯔꯦꯛꯇꯔ ꯄ꯭ꯔꯤꯖꯟꯒꯤꯁꯨ ꯑꯣꯐꯤꯁ, ꯑꯗꯨꯒ ꯑꯩꯈꯣꯏꯒꯤ ꯔꯦꯀꯣꯔꯠ ꯁꯦꯛꯁꯟ ꯑꯣꯏꯔꯤꯕ, ꯑꯗꯒꯤ ꯑꯩꯈꯣꯏ ꯚꯣꯀꯦꯁꯅꯦꯜ ꯇ꯭ꯔꯦꯅꯤꯡꯒꯤ ꯀꯔꯤ ꯀꯔꯤ ꯌꯥꯝ ꯀꯟꯅ ꯍꯧꯖꯤꯛ ꯑꯩꯈꯣꯏ ꯁꯦꯝꯒꯠ ꯁꯥꯒꯠꯄ ꯀꯟꯅ ꯍꯣꯠꯅꯔꯤ꯫ ꯑꯩꯈꯣꯏꯒꯤ ꯃꯅꯤꯄꯨꯔ ꯒꯣꯔꯃꯦꯟꯒꯤ ꯄꯤꯔꯛꯄ ꯑꯩꯈꯣꯏꯒꯤ ꯕꯖꯦꯠ, ꯄꯤꯔꯛꯏꯕ ꯕꯖꯦꯠꯇꯨꯒꯤ ꯆꯥꯟꯅꯅ ꯑꯩꯈꯣꯏ ꯌꯥꯝ ꯀꯟꯅ ꯁꯦꯝꯒꯠ ꯁꯥꯒꯠꯄ ꯍꯣꯠꯅꯖꯔꯤ꯫